ꯉꯁꯤꯃꯛ ꯁꯦꯟꯇ꯭ꯔꯦꯜ ꯒꯚꯔꯟꯃꯦꯟꯠꯅ ꯇꯧꯔꯤꯕ ꯂꯧꯈꯠꯂꯛꯏꯕ ꯑꯦꯛꯁꯟ ꯑꯁꯦ ꯃꯈꯣꯏ ꯑꯐꯕ ꯑꯦꯛꯁꯟ ꯅꯠꯇꯦ꯫ ꯃꯣꯗꯤꯒꯤ ꯁꯥꯏꯂꯦꯟ ꯑꯦꯛꯁꯟꯅ MP ꯏꯂꯦꯛꯁꯟꯗ ꯈꯪꯈ꯭ꯔꯗꯨꯅꯤ ꯁꯥꯏꯂꯦꯟ ꯔꯤꯑꯦꯛꯁꯟ꯫ ꯃꯊꯪꯗꯁꯨ ꯃꯈꯣꯏꯅ ꯇꯧꯔꯛꯏꯕ ꯑꯦꯛꯁꯟ ꯈꯨꯗꯤꯡꯃꯛꯁꯤꯒꯤ ꯑꯦꯛꯁꯟꯁꯤꯒꯤ ꯔꯤꯖꯜ, ꯔꯤꯑꯦꯛꯁꯟ ꯁꯣꯏꯗꯅꯃꯛꯀꯤ ꯌꯥꯝꯅ ꯊꯨꯅ ꯐꯪꯒꯅꯤ꯫ ꯑꯩꯒꯤ ꯃꯤꯡ ꯂꯥꯃꯣꯏꯖꯝ ꯔꯤꯅꯥꯔꯣꯏ꯫ ꯑꯩ ꯈꯣꯡꯍꯥꯝꯄꯥꯠ ꯈꯨꯅꯧꯒꯤ ꯌꯥꯏꯐ ꯊꯧꯁꯤꯜ ꯅꯨꯄꯤ ꯂꯨꯞꯀꯤ ꯃꯦꯝꯕꯔ ꯑꯃꯅꯤ꯫ ꯍꯟꯗꯛ ꯍꯧꯖꯤꯛꯃꯛ ꯌꯥꯝꯅ ꯑꯀꯟꯕ ꯃꯑꯣꯡꯗ ꯃꯄꯥꯟꯗꯒꯤ ꯁꯦꯀꯨꯔꯤꯇꯤ ꯐꯣꯔꯁꯁꯤꯡ ꯄꯨꯁꯤꯜꯂꯒ ꯑꯩꯈꯣꯏ ꯏꯆꯝ ꯆꯝꯅ ꯈꯨꯟ ꯉꯥꯛꯆꯔꯤꯕ ꯏꯆꯥꯁꯤꯡ ꯑꯁꯤꯕꯨ ꯐꯥꯅꯕꯒꯤ ꯀꯣꯝꯕꯤꯡ ꯑꯣꯄꯔꯦꯁꯟ ꯇꯧꯒꯅꯤ ꯍꯥꯏꯕꯁꯤꯒꯤ ꯃꯥꯌꯣꯛꯇ ꯑꯩꯈꯣꯏ ꯃꯩꯔꯥ ꯄꯥꯏꯕꯤ ꯃꯌꯥꯝꯅ ꯑꯃꯗꯤ ꯈꯨꯟ ꯉꯥꯛꯂꯤꯕ ꯏꯅꯥꯎꯁꯤꯡ ꯄꯨꯝꯅꯃꯛ ꯑꯩꯈꯣꯏꯅ ꯍꯥꯏꯔꯤꯕ ꯔꯦꯂꯤ ꯑꯁꯤ ꯆꯠꯆꯕꯅꯤ꯫ ꯃꯁꯤ ꯇꯧꯐꯝ ꯁꯨꯛꯊꯣꯛ ꯊꯣꯛꯇꯦ꯫ ꯃꯔꯝꯗꯤ ꯃꯈꯣꯏꯅ ꯃꯦꯒꯤ 3ꯗ ꯊꯣꯛꯂꯛꯏꯕ ꯏꯔꯥꯡ ꯑꯗꯣ ꯃꯇꯝ ꯆꯥꯅ ꯁ꯭ꯇꯦꯠꯅ, ꯁꯦꯟꯇ꯭ꯔꯦꯜ ꯒꯚꯔꯟꯃꯦꯟꯠꯅ ꯑꯦꯛꯁꯟ ꯂꯧꯈꯠꯄꯤꯗꯅ ꯀꯨꯀꯤ ꯂꯥꯜꯍꯧꯕꯁꯤꯡ ꯑꯁꯤꯕꯨ ꯃꯈꯣꯏꯅ ꯀꯟꯇ꯭ꯔꯣꯜ ꯇꯧꯕꯤꯔꯝꯕ ꯇꯥꯔꯒꯗꯤ ꯉꯁꯤ ꯈꯨꯟ ꯉꯥꯛꯄ ꯊꯣꯛꯂꯛꯑꯝꯃꯤꯕ ꯏꯆꯥꯁꯤꯡꯁꯦ ꯊꯣꯛꯄꯤꯔꯝꯃꯣꯏ꯫ ꯃꯈꯣꯏ ꯃꯁꯥꯅ ꯃꯊꯧ ꯗ꯭ꯌꯨꯇꯤ ꯇꯧꯗꯅ ꯌꯨꯝ ꯀꯩ ꯄꯨꯗꯅ ꯍꯣꯠꯅꯖꯗꯅ ꯂꯩꯖꯒꯗꯧꯕ ꯏꯆꯥꯁꯤꯡ ꯑꯁꯤꯕꯨ ꯃꯈꯣꯏꯅ ꯈꯨꯠꯇ ꯈꯨꯠꯂꯥꯏ ꯄꯥꯏꯍꯜꯂꯒ ꯍꯧꯖꯤꯛ ꯆꯤꯔꯕ ꯃꯇꯝ ꯑꯁꯤꯗ ꯃꯈꯣꯏꯅ ꯀꯣꯝꯕꯤꯡ ꯑꯣꯄꯔꯦꯁꯟ ꯇꯧꯔꯒ ꯈꯨꯠꯂꯥꯏ ꯐꯒꯠꯀꯅꯤ ꯍꯥꯏꯕꯁꯦ ꯑꯩꯈꯣꯏ ꯃꯃꯥ ꯑꯣꯏꯕꯤ ꯑꯩꯈꯣꯏꯅ ꯌꯥꯕ ꯁꯨꯡꯉꯝ ꯉꯝꯃꯣꯏ꯫ ꯍꯥꯏꯔꯤꯕ ꯏꯆꯥꯁꯤꯡ ꯑꯁꯤꯕꯨ ꯃꯈꯣꯏꯅ ꯍꯦꯛ ꯐꯥꯕ ꯇꯥꯔꯕ ꯃꯃꯥ ꯑꯣꯏꯕꯤ ꯑꯩꯈꯣꯏ ꯈꯨꯗꯤꯡꯃꯛꯁꯨ ꯃꯈꯣꯏꯒꯤ ꯃꯇꯨꯡ ꯏꯟꯗꯨꯅ ꯌꯦꯟꯗ ꯂꯥꯛꯀꯅꯤ꯫ ꯁꯦꯟꯇꯔꯅ ꯑꯃꯗꯤ ꯁ꯭ꯇꯦꯠ ꯒꯚꯔꯟꯃꯦꯟꯠꯅ ꯑꯩꯈꯣꯏ ꯄꯨꯝꯅꯃꯛꯀꯤ, ꯃꯃꯥ ꯄꯨꯝꯅꯃꯛꯀꯤ ꯗꯥꯏꯇ, ꯑꯅꯥ ꯑꯌꯦꯛ ꯌꯥꯎꯔꯛꯄ ꯈꯨꯗꯤꯡꯃꯛꯀꯤꯁꯨ ꯗꯥꯏꯇ ꯄꯨꯒꯗꯕꯅꯤ꯫ ꯏꯆꯥꯁꯤꯡꯒꯤꯗꯃꯛꯇ ꯑꯩꯈꯣꯏ ꯃꯃꯥ ꯂꯤꯁꯤꯡ ꯂꯤꯁꯤꯡꯅ ꯂꯦꯡꯗꯅ ꯂꯦꯞꯇꯨꯅ ꯂꯩꯔꯤ ꯍꯥꯏꯕꯁꯤꯃꯁꯨ ꯑꯩꯅ ꯄ꯭ꯔꯦꯁꯀꯤ ꯊꯣꯡꯗ ꯊꯝꯖꯔꯤ꯫ ꯉꯁꯤꯃꯛ ꯁꯦꯟꯇ꯭ꯔꯦꯜ ꯒꯚꯔꯟꯃꯦꯟꯠꯅ ꯇꯧꯔꯤꯕ ꯂꯧꯈꯠꯂꯛꯏꯕ ꯑꯦꯛꯁꯟ ꯑꯁꯦ ꯃꯈꯣꯏ ꯑꯐꯕ ꯑꯦꯛꯁꯟ ꯅꯠꯇꯦ꯫ ꯃꯣꯗꯤꯒꯤ ꯁꯥꯏꯂꯦꯟ ꯑꯦꯛꯁꯟꯅ MP ꯏꯂꯦꯛꯁꯟꯗ ꯈꯪꯈ꯭ꯔꯗꯨꯅꯤ ꯁꯥꯏꯂꯦꯟ ꯔꯤꯑꯦꯛꯁꯟ꯫ ꯃꯊꯪꯗꯁꯨ ꯃꯈꯣꯏꯅ ꯇꯧꯔꯛꯏꯕ ꯑꯦꯛꯁꯟ ꯈꯨꯗꯤꯡꯃꯛꯁꯤꯒꯤ ꯑꯦꯛꯁꯟꯁꯤꯒꯤ ꯔꯤꯖꯜ, ꯔꯤꯑꯦꯛꯁꯟ ꯁꯣꯏꯗꯅꯃꯛꯀꯤ ꯌꯥꯝꯅ ꯊꯨꯅ ꯐꯪꯒꯅꯤ꯫ ꯃꯁꯤꯃꯁꯨ ꯍꯥꯏꯖꯒꯦ꯫ ꯑꯗꯨꯗꯁꯨ ꯅꯠꯇꯅ ꯃꯈꯣꯏꯅ ꯅꯦꯁꯅꯦꯜ ꯏꯁꯨ ꯑꯣꯏꯗꯅꯕꯒꯤꯗꯃꯛꯇ ꯅꯥꯏꯕꯔꯤꯡ ꯀꯟꯇ꯭ꯔꯤꯁꯤꯡꯁꯤꯒ ꯃꯈꯣꯏꯒ ꯉꯁꯥꯏꯒꯤ ꯃꯔꯤ ꯊꯝꯅꯕ ꯍꯣꯠꯅꯕ ꯃꯇꯝꯗ ꯃꯈꯣꯏꯅ ꯀꯨꯀꯤ ꯂꯥꯜꯍꯧꯕꯁꯤꯡ, ꯇꯦꯔꯣꯔꯤꯁ, ꯅꯥꯔꯀꯣ ꯇꯦꯔꯣꯔꯤꯁꯁꯤꯡ ꯑꯁꯤꯕꯨ ꯈꯨꯠꯂꯥꯏ ꯑꯣꯏꯅ ꯁꯤꯖꯤꯟꯅꯕ, ꯑꯥꯔꯃꯤꯒ ꯏꯟꯗꯤꯌꯥꯟ ꯑꯥꯔꯃꯤꯅ ꯆꯪꯁꯜꯂꯨꯕ ꯇꯥꯔꯒꯗꯤ ꯅꯦꯁꯅꯦꯜ ꯏꯁꯨ ꯑꯣꯏꯔꯛꯀꯅꯤ ꯍꯥꯏꯗꯨꯅ ꯃꯈꯣꯏꯅ ꯍꯨꯏꯒꯨꯝꯂꯕ ꯀꯨꯀꯤꯁꯤꯡ ꯑꯁꯤꯕꯨ ꯃꯈꯣꯏꯅ ꯏꯟꯁꯟ ꯏꯟꯁꯜꯂꯒ ꯆꯤꯛꯍꯟꯕꯅꯦꯕ ꯃꯩꯇꯩꯗ꯫ ꯃꯈꯣꯏꯅ ꯃꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯇꯥꯟꯒꯦ ꯍꯥꯏꯕ ꯇꯥꯔꯒꯗꯤ ꯁꯦꯟꯇꯔꯗ ꯁ꯭ꯇꯦꯠ ꯒꯚꯔꯟꯃꯦꯟꯠꯅ ꯇꯥꯟꯒꯗꯕꯅꯤ꯫ ꯀꯔꯤꯒꯤ ꯃꯈꯣꯏꯅ ꯃꯩꯇꯩꯒꯤ ꯌꯨꯝ ꯃꯩ ꯊꯥꯔꯤ? ꯄꯥꯡꯗꯕ ꯑꯃꯒꯨꯝꯅ꯫ ꯃꯁꯤꯅꯤ ꯑꯩꯅ ꯃꯩꯔꯥ ꯄꯥꯏꯕꯤ ꯑꯃ ꯑꯣꯏꯅ ꯏꯃꯥ ꯈꯨꯗꯤꯡꯃꯛꯅ ꯑꯩꯅ ꯁꯦꯟꯇꯔꯗ ꯁ꯭ꯇꯦꯠ ꯒꯚꯔꯟꯃꯦꯟꯠꯗ ꯍꯥꯏꯅꯤꯡꯉꯤꯁꯦ꯫ ꯃꯈꯣꯏꯅ ꯇꯥꯟꯒꯗꯕ ꯗꯤꯃꯥꯟ ꯂꯣꯏꯅꯃꯛ ꯁ꯭ꯇꯦꯠ ꯒꯚꯔꯟꯃꯦꯟꯠꯗ, ꯁꯦꯟꯇ꯭ꯔꯦꯜ ꯒꯚꯔꯟꯃꯦꯟꯠꯗ ꯇꯥꯟꯒꯗꯕꯅꯤ꯫ ꯑꯗꯨꯒ ꯃꯈꯣꯏꯅ ꯀꯔꯤꯒꯤꯗꯃꯛꯇ ꯃꯤꯆꯝ ꯄ꯭ꯔꯖꯥ ꯆꯨꯝꯅ ꯍꯤꯡꯖꯔꯒ ꯂꯩꯖꯕ ꯅꯨꯄꯤ ꯑꯉꯥꯡ ꯂꯣꯏꯅ ꯀꯣꯟꯖꯔꯒ ꯏꯃꯨꯡ ꯐꯦꯃꯤꯂꯤ ꯂꯩꯖꯕꯁꯤꯡꯗꯨ ꯃꯌꯨꯝ ꯃꯀꯩ ꯊꯥꯕꯤꯗꯅ ꯉꯁꯤ ꯔꯤꯂꯤꯐꯇ ꯂꯩꯔꯤꯕ ꯃꯤ ꯄꯨꯝꯅꯃꯛ ꯑꯋꯥꯕ ꯇꯥꯍꯜꯂꯤꯕ ꯀꯔꯤꯅꯣ? ꯃꯁꯤ ꯇꯥꯍꯜꯂꯒ ꯃꯈꯣꯏ ꯁꯦꯄꯔꯦꯠ ꯑꯦꯗꯃꯤꯅꯤꯁꯇ꯭ꯔꯦꯁꯟꯗꯣ ꯐꯪꯒꯗꯧꯔꯤꯕ꯭ꯔꯥ? ꯃꯁꯤꯅꯤ ꯑꯩꯅ ꯃꯃꯥ ꯑꯣꯏꯕꯤꯁꯤꯡꯒꯤ ꯃꯔꯛꯇ ꯃꯍꯨꯠ ꯁꯤꯜꯂꯒ ꯑꯩꯅ ꯊꯝꯖꯅꯤꯡꯉꯤꯕ꯫ ꯃꯈꯣꯏꯅ ꯌꯥꯔꯒꯗꯤ ꯃꯈꯣꯏꯅ ꯑꯇꯣꯞꯄ ꯅꯥꯏꯕꯔꯤꯡ ꯀꯟꯇ꯭ꯔꯤꯁꯤꯡꯒ ꯒꯨꯗ ꯔꯤꯂꯦꯁꯟ ꯊꯝꯒꯦ ꯍꯥꯏꯕ ꯇꯥꯔꯒꯗꯤ ꯃꯈꯣꯏꯒꯤ ꯑꯣꯏꯕ ꯑꯥꯔꯃꯤ ꯊꯥꯖꯤꯜꯂꯒ ꯃꯇꯦꯡ ꯄꯥꯡꯍꯜꯂꯨ꯫ ꯃꯈꯣꯏꯅ ꯀꯨꯀꯤꯁꯤꯡꯁꯤ ꯏꯟꯁꯤꯜꯂꯒ ꯃꯈꯣꯏꯅ ꯑꯩꯈꯣꯏ ꯃꯩꯇꯩꯒꯤ ꯑꯉꯥꯡ ꯏꯆꯥ ꯚꯣꯂꯟꯇꯤꯌꯔꯁꯤꯡꯁꯨ ꯐꯥꯕ ꯌꯥꯅꯕꯒꯤꯗꯃꯛꯇ ꯀꯨꯀꯤꯒꯤ ꯍꯨꯏꯁꯤꯡꯁꯤꯕꯨ ꯍꯨꯏꯔꯣꯏ ꯑꯣꯏꯅ ꯁꯤꯖꯤꯟꯅꯔꯒ ꯑꯩꯈꯣꯏ ꯃꯩꯇꯩꯁꯤꯗ ꯑꯦꯇꯦꯛ ꯇꯧꯍꯜꯂꯒ ꯏꯆꯥꯁꯤꯡꯁꯦ ꯊꯣꯔꯛꯑꯒ ꯃꯈꯣꯏꯅ ꯄꯨꯂꯞ ꯀꯣꯝꯕꯤꯡ ꯇꯧꯔꯒ ꯐꯥꯒꯦ ꯍꯥꯏꯕ ꯃꯈꯣꯏ ꯄꯣꯂꯤꯁꯤꯗꯣ ꯄꯪꯈ꯭ꯔꯕ ꯅꯨꯄꯤ ꯑꯩꯅꯐꯥꯎ ꯈꯪꯉꯤ꯫ ꯁꯦꯟꯇꯔꯅ ꯁ꯭ꯇꯦꯠꯅ ꯇꯧꯕ ꯃꯈꯣꯏꯒꯤ ꯄ꯭ꯔꯣꯄꯥꯒꯟꯗꯥ ꯃꯁꯛ ꯃꯨꯟꯅ ꯈꯪꯉꯤ ꯍꯥꯏꯕꯁꯦ ꯑꯩꯅ ꯃꯦꯗꯤꯌꯥꯒꯤ ꯊꯣꯡꯗ ꯊꯝꯖꯔꯤ꯫ ꯃꯅꯤꯄꯨꯔ!